ꯃꯤꯅꯤꯁꯇ꯭ꯔꯤ ꯑꯣꯐ ꯍꯣꯝ ꯑꯦꯐꯤꯌꯔꯁꯅ ꯇꯦꯔꯔ ꯐꯟꯗꯤꯡꯒ ꯃꯔꯤ ꯂꯩꯅꯩ ꯍꯥꯏꯕꯒꯤ ꯃꯔꯥꯜꯗ ꯄꯣꯄꯨꯂꯔ ꯐ꯭ꯔꯟꯠ ꯑꯣꯐ ꯏꯟꯗꯤꯌꯥ, PFI, ꯆꯍꯤ 5ꯒꯤ ꯑꯣꯏꯅ ꯑꯊꯤꯡꯕ ꯊꯝꯖꯤꯟꯈ꯭ꯔꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯇꯦꯔꯔ ꯐꯟꯗꯤꯡꯒ ꯃꯔꯤ ꯂꯩꯅꯩ ꯍꯥꯏꯕꯒꯤ ꯃꯔꯥꯜꯗ ꯄꯣꯄꯨꯂꯔ ꯐ꯭ꯔꯟꯠ ꯑꯣꯐ ꯏꯟꯗꯤꯌꯥ, PFI, ꯆꯍꯤ 5ꯒꯤ ꯑꯣꯏꯅ ꯑꯊꯤꯡꯕ ꯊꯝꯖꯤꯟꯈ꯭ꯔꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯅ PFI ꯊꯤꯡꯖꯤꯟꯈꯤꯕ ꯑꯗꯨꯒ ꯂꯣꯏꯅꯅ PFIꯒ ꯆꯠꯃꯤꯟꯅꯔꯤꯕ rehab India foundation, RIF, campus front of India, CFI, all India ꯏꯃꯥꯝꯁ council, AIIC, national confederation of human rights organisation, NCHRO, national women's front, junior front, empower India foundation ꯑꯃꯗꯤ ꯔꯤꯍꯦꯕ ꯐꯥꯎꯟꯗꯦꯁꯟ ꯀꯦꯔꯦꯂꯥꯁꯨ ꯑꯊꯤꯡꯕ ꯊꯝꯖꯤꯟꯈ꯭ꯔꯦ꯫ ꯑꯊꯤꯡꯕ ꯊꯝꯕꯒꯤ ꯋꯥꯔꯦꯞ ꯑꯗꯨ ꯅꯦꯁꯅꯦꯜ ꯏꯟꯚꯦꯁꯇꯤꯒꯦꯁꯟ ꯑꯦꯖꯦꯟꯁꯤ, NIA, ꯑꯃꯗꯤ ꯑꯦꯟꯐꯣꯔꯁꯃꯦꯟꯠ ꯗꯤꯔꯦꯛꯇꯣꯔꯦꯠ, EDꯅ ꯊꯤꯖꯤꯟ ꯍꯨꯝꯖꯤꯟꯕꯒꯤ ꯔꯤꯄꯣꯔꯠꯁꯤꯡ ꯑꯗꯨ ꯀꯨꯞꯅ ꯈꯟꯅꯔꯕ ꯃꯇꯨꯡꯗ ꯂꯧꯔꯛꯄꯅꯤ ꯍꯥꯏꯔꯤ꯫ ꯊꯥ ꯑꯁꯤꯒꯤ 22 ꯑꯃꯗꯤ 27ꯇ NIA ꯑꯃꯁꯨꯡ EDꯅ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯂꯩꯕ PFIꯒꯤ ꯑꯣꯐꯤꯁꯁꯤꯡꯗ ꯔꯦꯗ ꯆꯠꯊꯈꯤ꯫ ꯔꯦꯗ ꯑꯗꯨꯗ ꯄꯨꯟꯅ PFIꯒꯤ ꯃꯤꯑꯣꯏ 353 ꯐꯥꯒꯠꯈꯤ꯫ ꯂꯣꯏꯅꯅ PFIꯒ ꯂꯥꯜꯍꯧꯂꯨꯞꯁꯤꯡꯒ ꯃꯔꯤ ꯂꯩꯅꯕꯒꯤ ꯈꯨꯗꯝ ꯆꯥꯡꯗꯝ ꯀꯌꯥꯃꯔꯨꯝ ꯐꯪꯈꯤ ꯍꯥꯏꯔꯤ꯫ ꯄꯟꯕ ꯌꯥꯕꯗꯤ, NIAꯒꯤ ꯔꯦꯗ ꯑꯗꯨ ꯃꯅꯤꯄꯨꯔꯗꯁꯨ ꯊꯥ ꯑꯁꯤꯒꯤ 22ꯗ ꯂꯤꯂꯣꯡ ꯃꯁꯖꯤꯗ ꯂꯝꯕꯤꯗ ꯂꯩꯕ PFI branch, Imphal ꯋꯦꯁ ꯗꯤꯁꯇ꯭ꯔꯤꯛꯀꯤ ꯃꯌꯥꯡ ꯏꯝꯐꯥꯜ ꯄꯨꯂꯤꯁ ꯁ꯭ꯇꯦꯁꯟꯅ ꯀꯣꯟꯕ ꯏꯔꯣꯡ ꯆꯦꯁꯥꯕ ꯑꯃꯗꯤ ꯂꯤꯂꯣꯡ ꯄꯨꯂꯤꯁ ꯁ꯭ꯇꯦꯁꯟꯅ ꯀꯣꯟꯕ ꯂꯩꯍꯥꯎꯈꯣꯡꯗ ꯂꯩꯕ Islamic organisation popular front of India, PFIꯒꯤ ꯃꯔꯨꯑꯣꯏꯕ ꯊꯧꯃꯤ ꯑꯅꯤꯒꯤ ꯃꯌꯨꯝꯗ ꯊꯤꯍꯨꯝꯕꯒꯤ ꯊꯕꯛ ꯆꯠꯊꯈꯤꯕꯅꯤ꯫ ꯃꯗꯨꯗ laptop, computer set, bank passbook, account ꯄꯥꯁꯕꯨꯛꯁꯤꯡ ꯑꯃꯗꯤ ꯆꯤꯡꯅꯅꯤꯡꯉꯥꯏ ꯑꯣꯏꯕ ꯗꯣꯀꯨꯃꯦꯟꯠ ꯈꯔꯁꯨ ꯐꯥꯒꯠꯈꯤ ꯍꯥꯏꯕꯒꯤ ꯄꯥꯎ ꯂꯩꯈꯤꯕꯅꯤ꯫